ꯑꯩꯒꯤ ꯄꯨꯟꯁꯤ ꯀꯔꯤꯅꯣ? ꯌꯥꯝꯅ ꯇꯟꯕ ꯐꯥꯎꯔꯤꯁꯦ ꯀꯔꯤꯒꯤꯅꯣ? ꯇꯨꯝꯕ ꯍꯧꯒꯠꯄꯗ ꯌꯥꯝ ꯇꯜꯂꯤꯁꯦ ꯀꯔꯤꯒꯤꯅꯣ? ꯑꯩ ꯍꯔꯥꯎꯗ꯭ꯔꯤꯁꯦ ꯀꯔꯤꯒꯤꯅꯣ? ꯁꯤꯒꯨꯝꯕ ꯀ꯭ꯋꯦꯁꯟꯁ ꯀꯌꯥ ꯑꯃ ꯑꯗꯣꯝꯅ ꯍꯪꯂꯒꯗꯤ ꯑꯗꯣꯝꯒꯤ ꯄꯨꯟꯁꯤꯒꯤ ꯄꯦꯁꯦꯟꯖꯔ ꯑꯣꯏꯔꯤ꯫ ꯑꯗꯣꯝꯒꯤ ꯄꯨꯟꯁꯤꯅ ꯄꯨꯕ ꯃꯥꯏꯀꯩꯗ ꯑꯗꯣꯝ ꯆꯠꯂꯤ꯫ ꯑꯗꯣꯝꯒꯤ ꯄꯨꯟꯁꯤ ꯌꯥꯝꯅ ꯅꯨꯡꯉꯥꯏ꯫ ꯆꯍꯤ ꯆꯥ ꯀꯌꯥ ꯍꯤꯡꯅꯤꯡꯕ ꯐꯥꯎꯏ꯫ ꯇꯨꯝꯕ ꯍꯧꯒꯠꯄꯗ ꯌꯥꯝꯅ ꯅꯨꯡꯉꯥꯏꯕ ꯐꯥꯎꯏ꯫ ꯑꯗꯨ ꯑꯣꯏꯔꯒꯗꯤ ꯑꯗꯣꯝꯅ ꯑꯗꯣꯝꯒꯤ ꯄꯨꯟꯁꯤꯒꯤ ꯀꯦꯞꯇꯦꯟ ꯑꯣꯏꯔꯤ꯫ ꯑꯗꯣꯝꯒꯤ ꯄꯨꯟꯁꯤꯕꯨ ꯑꯗꯣꯝꯅ ꯄꯨꯅꯤꯡꯕ ꯃꯥꯏꯀꯩꯗ ꯄꯨꯔꯤ꯫ ꯑꯩꯈꯣꯏ ꯈꯨꯗꯤꯡꯃꯛ ꯖꯤꯅꯤꯌꯁ ꯑꯣꯏ, ꯍꯥꯏꯕꯗꯤ ꯑꯦꯛꯁꯇ꯭ꯔꯥꯑꯣꯔꯗꯤꯅꯔꯤ ꯑꯦꯕꯤꯂꯤꯇꯤ ꯑꯃꯃꯝ ꯂꯣꯏꯅ ꯂꯩ꯫ ꯑꯩꯗꯤ ꯀꯩꯝꯇ ꯍꯩꯇꯦ ꯍꯥꯏꯕ ꯋꯥꯍꯩꯁꯦ ꯍꯥꯏꯕꯤꯒꯅꯨ꯫ You are good at something. ꯑꯗꯨꯕꯨ ꯃꯤꯅ ꯀꯔꯤ ꯈꯟꯈꯤꯅꯤ ꯅꯠꯇ꯭ꯔꯒꯅ ꯐꯦꯃꯤꯂꯤꯅ ꯌꯥꯗꯕꯒꯤ ꯎꯠꯊꯣꯛꯇꯦ, ꯈꯪꯅꯁꯨ ꯈꯪꯁꯤꯟꯅꯗꯦ, ꯏꯟꯁꯄꯥꯌꯔ ꯇꯧꯕꯤꯗꯦ꯫ ꯏꯁꯥꯒꯤ ꯖꯤꯅꯤꯌꯁ ꯏꯁꯥꯅ ꯏꯟꯁꯄꯥꯌꯔ ꯇꯧꯕꯤꯌꯨ꯫ ꯃꯤ ꯀꯅꯥꯝꯇꯅ ꯏꯟꯁꯄꯥꯌꯔ ꯇꯧꯕꯤꯗ꯭ꯔꯁꯨ ꯏꯁꯥꯅ ꯏꯟꯁꯄꯥꯌꯔ ꯇꯧꯕꯤꯌꯨ꯫ ꯃꯥꯂꯦꯝꯒꯤ ꯃꯤꯌꯥꯝꯗ ꯑꯩꯁꯨ ꯖꯤꯅꯤꯌꯁ ꯑꯣꯏ ꯍꯥꯏꯕꯁꯦ ꯑꯃꯨꯛꯇꯪꯗꯤ ꯎꯠꯂꯝꯁꯤ, ꯃꯥꯂꯦꯝ ꯁꯤꯟꯕ ꯊꯨꯡꯅ ꯑꯃꯨꯛꯇꯪꯗꯤ ꯉꯥꯜꯂꯝꯁꯤ꯫